ꯈꯨꯠꯂꯥꯏ ꯄꯥꯏꯕ ꯀꯨꯀꯤ ꯑꯟꯗꯔꯒ꯭ꯔꯥꯎꯟ ꯍꯥꯏꯕ ꯇꯥꯔꯦ, ꯃꯣꯏꯅ ꯌꯥꯝꯅ ꯅꯨꯡꯁꯤ ꯍꯩꯇꯅ ꯍꯥꯠꯄꯤꯈ꯭ꯔꯦ꯫ ꯃꯁꯤ ꯌꯥꯝꯅ ꯂꯥꯏꯕꯛ ꯊꯤꯕ ꯍꯥꯏꯕ ꯇꯥꯏ꯫ ꯌꯥꯝ ꯅꯨꯡꯉꯥꯏꯇꯦ ꯃꯁꯤꯒꯤ ꯊꯧꯗꯣꯛꯁꯦ꯫ ꯑꯗꯣ ꯑꯃꯔꯣꯝꯗ ꯑꯩꯅ ꯍꯥꯏꯅꯤꯡꯕꯁꯦ, ꯑꯩꯈꯣꯏꯒꯤ ꯂꯩꯔꯤꯕ ꯚꯥꯔꯠ ꯁꯔꯀꯥꯔ ꯍꯥꯏꯕ ꯇꯥꯏ, ꯑꯩꯈꯣꯏꯒꯤ ꯃꯅꯤꯄꯨꯔꯁꯦ ꯀꯔꯤ ꯍꯥꯏꯅ ꯃꯣꯏꯅ ꯈꯜꯂꯤꯕꯅꯣ? ꯂꯥꯟꯁꯦ ꯍꯧꯖꯤꯛ ꯑꯣꯜꯔꯦꯗꯤ ꯆꯍꯤ 2ꯒ ꯊꯥ 9 ꯍꯦꯟꯖꯤꯟꯈ꯭ꯔꯦ, ꯊꯥ 10, ꯆꯍꯤ 2ꯒ ꯊꯥ 10 ꯔꯣꯝ ꯆꯪꯁꯤꯜꯂꯦ꯫ ꯆꯍꯤ 3 ꯍꯥꯏꯕꯗꯨꯅꯤ꯫ ꯂꯩꯔꯤꯕꯁꯤꯗ ꯍꯧꯖꯤꯛ ꯐꯥꯎꯕꯗ ꯑꯩꯈꯣꯏ ꯃꯃꯥꯡꯗ ꯁꯔꯀꯥꯔ ꯑꯃ ꯂꯩꯔꯝꯃꯤ, ꯆꯨꯝꯃꯤ꯫ 2025ꯒꯤ ꯃꯦꯒꯤ ꯇꯥꯡ 3ꯗ ꯍꯧꯔꯛꯈꯤꯕ ꯑꯗꯨꯒꯨꯝꯕ ꯂꯥꯏꯕꯛ ꯊꯤꯕ ꯊꯧꯗꯣꯛꯇꯨꯅ ꯃꯔꯝ ꯑꯣꯏꯔꯒ ꯑꯩꯈꯣꯏꯒꯤ ꯏꯔꯥꯡꯁꯤ ꯂꯥꯛꯁꯟꯒꯗꯧꯕ ꯃꯇꯝꯗ, ꯃꯇꯝꯗꯨꯒꯤ ꯁꯔꯀꯥꯔ ꯄꯥꯏꯔꯤꯕ ꯒꯣꯔꯃꯦꯟꯗ ꯂꯩꯔꯤꯕ ꯆꯤꯐ ꯃꯤꯅꯤꯁꯇꯔ ꯑꯗꯨꯒ ꯃꯔꯤ ꯂꯩꯅꯕ ꯑꯣꯊꯣꯔꯤꯇꯤꯁꯤꯡꯅ ꯃꯇꯝ ꯆꯥꯅ ꯂꯥꯛꯁꯜꯍꯧꯗꯕꯗꯒꯤ ꯃꯁꯤ ꯃꯩꯔꯤꯛꯄꯤꯗꯒꯤ ꯃꯩꯖꯥꯎꯕꯤ ꯑꯣꯟꯈꯤꯕꯅꯦ ꯍꯥꯏꯕꯁꯦ ꯑꯩꯈꯣꯏ ꯈꯨꯗꯤꯡꯃꯛꯅ ꯂꯣꯏꯅ ꯈꯪꯉꯦ꯫ ꯑꯗꯨꯕꯨ ꯃꯗꯨ ꯂꯥꯏꯕꯛ ꯊꯤꯗꯅ ꯍꯟꯗꯛ ꯍꯧꯈꯤꯕ ꯂꯥꯏꯕꯛ ꯊꯤꯕ ꯊꯧꯗꯣꯛꯁꯤꯒ ꯃꯔꯤ ꯂꯩꯅꯅ ꯃꯇꯝ ꯆꯥꯅ ꯂꯥꯛꯁꯜꯍꯧꯗꯕꯗꯒꯤ ꯍꯧꯈꯤꯕ ꯆꯍꯤ 2025ꯀꯤ ꯃꯦꯒꯤ, ꯁꯣꯔꯤ, ꯐꯦꯕ꯭ꯔꯨꯋꯥꯔꯤꯒꯤ ꯇꯥꯡ 13ꯗ ꯃꯅꯤꯄꯨꯔꯗ PR government ꯊꯝꯈ꯭ꯔꯦ꯫ PR ꯊꯝꯃꯤꯁꯤ ꯂꯣ ꯑꯦꯟ ꯑꯣꯔꯗꯔ ꯀꯟꯇ꯭ꯔꯣꯜ ꯇꯧꯕ ꯉꯝꯗ꯭ꯔꯦ, ꯂꯣ ꯑꯦꯟ ꯑꯣꯔꯗꯔ ꯀꯥꯏꯔꯦ ꯍꯥꯏꯕꯒꯤꯗꯃꯛꯇ ꯊꯝꯈ꯭ꯔꯤꯕꯅꯤ꯫ ꯑꯗꯨꯕꯨ ꯉꯁꯤ ꯐꯥꯎꯕꯗ ꯂꯩꯔꯤꯕ ꯁꯤꯆꯨꯋꯦꯁꯟꯁꯦ ꯑꯩꯈꯣꯏꯅ ꯁꯨꯝ ꯑꯣꯕꯖꯥꯔꯕ ꯇꯧꯔꯒ ꯌꯦꯡꯕꯗ, ꯃꯃꯥꯡꯒꯤ ꯁꯔꯀꯥꯔ ꯄꯣꯄꯨꯂꯔ ꯒꯣꯔꯃꯦꯟꯅ ꯂꯩꯔꯝꯃꯤꯕ ꯑꯗꯨꯗ ꯀꯟꯇ꯭ꯔꯣꯜ ꯇꯧꯕ ꯉꯝꯗꯕꯗꯨꯒ ꯆꯞ ꯃꯥꯟꯅꯅ ꯍꯧꯖꯤꯛꯁꯨ ꯀꯔꯤꯝꯇ ꯇꯧꯕ ꯉꯝꯗꯅ ꯑꯗꯨꯝ ꯂꯩꯔꯤ ꯍꯥꯏꯕ ꯇꯥꯏ꯫ ꯑꯗꯨꯅꯅꯤ ꯍꯧꯖꯤꯛꯀꯤ ꯍꯥꯏꯔꯤꯕ ꯂꯥꯏꯕꯛ ꯊꯤꯔꯕ ꯔꯤꯁꯤꯀꯥꯟꯇ ꯍꯥꯏꯔꯤꯕ ꯏꯆꯥꯒꯨꯝꯕ ꯑꯃ ꯑꯁꯤꯒꯤ ꯂꯥꯏꯕꯛ ꯊꯤꯕ ꯊꯧꯗꯣꯛꯁꯤꯗ ꯇꯧꯔꯤꯁꯦ, ꯂꯣ ꯑꯦꯟ ꯑꯣꯔꯗꯔꯁꯤ ꯀꯟꯇ꯭ꯔꯣꯜ ꯇꯧꯗꯦ ꯇꯥꯛꯄꯅꯤ꯫ ꯑꯗꯨꯒ ꯂꯩꯔꯤꯕ governor government, PR government, president rule ꯍꯥꯏꯕꯁꯦ ꯇꯁꯦꯡꯅ ꯍꯥꯏꯔꯒꯗꯤ ꯒꯣꯔꯃꯦꯟ ꯑꯣꯐ ꯏꯟꯗꯤꯌꯥꯒꯤ ꯃꯈꯥꯗ, ꯁ꯭ꯔꯤ ꯑꯃꯤꯠ ꯁꯥꯍꯒꯤ NDA ꯒꯣꯔꯃꯦꯟꯒꯤ ꯃꯈꯥꯗ ꯍꯥꯏꯕꯅꯤ, ꯃꯃꯤꯡꯗꯨꯕꯨ ꯄ꯭ꯔꯁꯤꯗꯦꯟ ꯔꯨꯜ ꯍꯥꯏꯕꯒꯤ ꯋꯥꯅꯤ꯫ ꯃꯁꯤꯒꯤ ꯕꯖꯦꯠ, ꯃꯅꯤꯄꯨꯔ ꯁ꯭ꯇꯦꯠꯀꯤ ꯕꯖꯦꯠ ꯄꯥꯁ ꯇꯧꯕ, ꯑꯗꯒꯤ DGP ꯍꯥꯞꯄ, ꯆꯤꯐ ꯁꯦꯀ꯭ꯔꯦꯇꯔꯤ ꯍꯥꯞꯄ, ꯒꯕꯔꯅꯔ ꯍꯥꯞꯄ, ꯂꯣꯏꯅꯃꯛ ꯒꯣꯔꯃꯦꯟ ꯑꯣꯐ ꯏꯟꯗꯤꯌꯥ ꯍꯧꯖꯤꯛ ꯂꯩꯔꯤꯕ ꯃꯣꯗꯤꯅ ꯂꯨꯆꯤꯡꯕ ꯁꯔꯀꯥꯔꯁꯤꯅ ꯇꯧꯔꯛꯄ ꯉꯥꯛꯇꯅꯤ꯫ ꯑꯗꯨ ꯑꯩꯅ ꯍꯪꯅꯤꯡꯉꯤꯕꯗꯤ, ꯆꯤꯡꯗ ꯂꯣ ꯑꯃ, ꯇꯝꯗꯅ ꯂꯣ ꯑꯃ, ꯇꯝꯗꯅ ꯍꯧꯖꯤꯛ ꯀꯔꯤꯒꯨꯝꯕ ꯑꯃꯠꯇ ꯇꯧꯕ ꯌꯥꯗ꯭ꯔꯦ꯫ ꯈꯤꯇꯪ ꯁꯣꯔꯠ ꯂꯥꯎꯕ ꯀꯥꯟꯗ ꯀꯣꯏꯇꯥꯟ ꯇꯥꯟꯅꯗꯅ ꯐꯥꯕ, ꯄꯨꯟꯕ, ꯑꯗꯒꯤ NIAꯒꯤ, ꯑꯗꯒꯤ CBIꯒꯤ ꯀꯦꯁ ꯄꯥꯟꯖꯗꯅ ꯍꯧꯖꯤꯛ ꯍꯧꯖꯤꯛꯃꯛꯁꯨ ꯃꯌꯨꯝ ꯃꯀꯩꯗ ꯂꯩꯕ ꯉꯝꯗꯕ ꯏꯆꯥ ꯏꯃꯥꯁꯤꯡ ꯃꯅꯤꯄꯨꯔ ꯃꯐꯝꯗ ꯃꯌꯥꯝ ꯂꯩꯔꯤ꯫ ꯃꯣꯏꯅ ꯃꯇꯝ ꯆꯥꯅ ꯉꯥꯛꯄꯤ ꯁꯦꯟꯕꯤꯗꯕꯗꯒꯤ ꯂꯥꯟꯗꯨꯗ ꯏꯔꯝꯗꯝ ꯖꯥꯇꯤ ꯀꯟꯗꯕ ꯌꯥꯗꯦ ꯍꯥꯏꯗꯨꯅ ꯊꯣꯛꯂꯛꯈꯤꯕ ꯏꯆꯥ ꯏꯃꯥꯁꯤꯡ ꯇꯣꯉꯥꯟ ꯇꯣꯉꯥꯟꯕ ꯀꯦꯁ FIR lodge ꯇꯧꯕꯤꯔꯒ ꯃꯣꯏꯁꯤ ꯍꯧꯖꯤꯛ ꯃꯌꯨꯝꯗ ꯍꯟꯕ ꯉꯝꯗꯅ ꯂꯩꯕ ꯃꯌꯥꯝ ꯑꯃꯁꯨ ꯌꯥꯎꯔꯤ꯫ ꯏꯚꯟ ꯑꯩꯒꯤ ꯀꯦꯟꯗ꯭ꯔꯃꯛꯇꯗ ꯃꯤ 30-40ꯒꯤ ꯃꯊꯛꯇ ꯍꯟꯗꯛꯀꯤ ꯂꯥꯟꯗꯨꯗ ꯏꯔꯝꯗꯝ ꯖꯥꯇꯤ ꯀꯟꯅꯕꯅꯦꯅ ꯊꯣꯛꯎꯕ ꯃꯌꯥꯝꯗꯣ ꯀꯦꯁ ꯄꯥꯟꯈꯠꯂꯛꯇꯅ ꯃꯗꯨꯗ ꯉꯥꯡꯅꯕꯗ ꯑꯩꯉꯣꯟꯗꯁꯨ ꯑꯋꯥꯕ ꯑꯃ ꯑꯣꯏꯔꯕꯅꯤ꯫ ꯑꯗꯨ ꯆꯤꯡꯗꯅ ꯀꯔꯤꯒꯨꯝꯕ ꯃꯈꯜ ꯑꯃꯠꯇꯒꯤ ꯁꯤꯒꯨꯝꯕ ꯑꯗꯒꯤ ꯑꯥꯏꯟꯅ ꯌꯥꯗꯕ, ꯂꯣꯅ ꯌꯥꯗꯕ ꯈꯨꯠꯂꯥꯏ ꯄꯥꯏꯕ ꯍꯥꯏꯒꯗ꯭ꯔꯥ, ꯑꯩꯈꯣꯏ ꯃꯌꯥꯝꯅ ꯍꯦꯟꯅ ꯎꯔꯤꯗꯨ ꯉꯥꯏ꯫ ꯍꯧꯖꯤꯛꯇꯤ ꯁꯣꯁꯤꯌꯦꯜ ꯃꯦꯗꯤꯌꯥꯒꯤ ꯃꯇꯝꯅꯤ꯫ ꯁꯤꯗ ꯀꯔꯤ ꯇꯧꯈ꯭ꯔꯦ, ꯑꯁ꯭ꯋꯥꯏꯗ ꯀꯔꯤ ꯇꯧꯔꯦ ꯁꯤ, ꯑꯗꯒꯤ ꯗꯤꯜꯂꯤꯗ ꯀꯩꯗꯧꯔꯦ, ꯑꯃꯦꯔꯤꯀꯥꯗ ꯀꯩꯗꯧꯔꯦ ꯁꯤ ꯁꯦꯀꯦꯟ ꯑꯃꯗ ꯈꯪꯅꯔꯕ ꯃꯇꯝꯅꯤ꯫ ꯑꯩꯈꯣꯏꯒꯤ ꯆꯤꯡꯗ ꯂꯩꯔꯤꯕ ꯍꯟꯗꯛꯃꯛꯇꯗ ꯅ꯭ꯌꯨ ꯌꯥꯔꯒꯤ, ꯈ꯭ꯔꯤꯁꯃꯥꯁꯀꯤ, ꯃꯣꯏꯒꯤ ꯈ꯭ꯔꯤꯁꯇꯤꯌꯥꯟ ꯙꯔꯃꯒꯤ ꯆꯠꯄ ꯃꯣꯏꯒꯤ ꯑꯗꯨꯒꯨꯝꯕ ꯅꯨꯃꯤꯠꯇꯒꯁꯤ ꯅꯤꯁꯥ ꯇꯞ ꯇꯥꯏ ꯆꯥꯁꯜꯂꯦ ꯍꯥꯏꯔꯒ ꯃꯗꯨꯗ ꯅꯨꯄꯤ ꯑꯩꯈꯣꯏꯒꯤ ꯀꯔꯤ ꯍꯥꯏꯅꯤ, ꯁꯥꯗꯨꯅ ꯇꯧꯔꯤꯕ ꯃꯗꯨꯗ ꯈꯨꯠꯂꯥꯏ ꯅꯨꯡꯂꯥꯏ ꯄꯨꯊꯣꯛꯇꯅ ꯍꯦꯛꯇ ꯑꯣꯄꯟ ꯄꯥꯔꯃꯤꯠ ꯐꯪꯉꯕ, ꯑꯗꯒꯤ ꯒꯣꯔꯃꯦꯟꯒꯤ ꯁꯦꯀꯨꯔꯤꯇꯤꯒꯨꯝꯕꯗꯣ ꯑꯣꯄꯟ ꯄꯥꯏꯔꯒ ꯆꯠꯄ ꯌꯥꯕ ꯑꯗꯨꯒꯨꯝꯕ ꯃꯈꯜꯒꯤ ꯈꯨꯠꯂꯥꯏ, ꯑꯣꯇꯣꯃꯦꯇꯤꯛ ꯔꯥꯏꯐꯜ, ꯑꯗꯒꯤ ꯏꯟꯁꯥꯁ, ꯑꯗꯒꯤ AKꯅꯆꯤꯡꯕ ꯄꯥꯏꯔꯒ ꯃꯗꯨꯗ ꯅꯣꯡꯃꯩ ꯀꯥꯞꯇꯅ ꯈꯣꯠꯇꯅ ꯇꯧꯔꯤꯕ ꯃꯌꯥꯝ ꯎꯔꯤꯕ꯫ ꯁꯤꯗ ꯅꯠꯇꯅ ꯍꯧꯖꯤꯛ ꯍꯧꯖꯤꯛ ꯆꯤꯡꯗ ꯑꯣꯄꯔꯦꯠ ꯇꯧꯔꯤꯕꯁꯤꯡꯁꯦ ꯐ꯭ꯔꯤꯂꯤ ꯃꯈꯣꯏꯕꯨ ꯆꯤꯡꯗ ꯐ꯭ꯔꯤꯂꯤ ꯊꯥꯗꯣꯛꯄꯤꯕ, ꯍꯥꯏꯗꯤ ꯋꯥꯠꯑꯦꯚꯔ ꯅꯣꯏꯅ ꯑꯄꯥꯝꯕ ꯇꯧꯅꯤꯡꯕ ꯇꯧ, ꯀꯔꯤꯝꯇ ꯑꯗꯨꯗ ꯑꯩꯈꯣꯏꯗ ꯑꯊꯤꯡꯕ, ꯅꯣꯏꯗ ꯑꯊꯤꯡꯕ ꯄꯤꯔꯣꯏ ꯍꯥꯏꯕ ꯃꯇꯥꯒꯨꯝ ꯆꯤꯡꯗ ꯈꯨꯠꯂꯥꯏ ꯄꯥꯏꯕ ꯃꯌꯥꯝ ꯑꯃ ꯐ꯭ꯔꯤꯗ ꯊꯥꯗꯣꯛꯏꯁꯦ, ꯃꯁꯤ ꯍꯦꯛ ꯊꯤꯡꯗ꯭ꯔꯤꯕ ꯃꯈꯩꯗꯤ ꯃꯅꯤꯄꯨꯔꯒꯤ ꯉꯁꯤꯒꯤ ꯑꯩꯒꯤ ꯀꯦꯟꯗ꯭ꯔꯗ ꯗꯣꯁꯥ ꯇꯥꯔꯤꯕ ꯏꯆꯥꯒꯨꯝꯕ ꯔꯤꯁꯤꯀꯥꯟꯇꯒꯤ ꯁꯤꯒꯨꯝꯕ ꯀꯦꯁꯁꯦ, ꯁꯤꯒꯨꯝꯕ ꯀꯦꯁ ꯀꯌꯥ ꯀꯌꯥ ꯊꯣꯛꯂꯛꯈꯤꯅꯤ꯫ ꯑꯗꯨꯅ ꯑꯩꯅ ꯍꯪꯅꯤꯡꯉꯤ ꯚꯥꯔꯠ ꯁꯔꯀꯥꯔꯗ, ꯑꯗꯨꯒ ꯃꯦꯗꯤꯌꯥꯒꯤ ꯈꯨꯠꯊꯥꯡꯗ ꯑꯩꯈꯣꯏꯒꯤ ꯑꯣꯅꯔꯦꯕꯜ ꯒꯕꯔꯅꯔꯗꯁꯨ ꯑꯩꯅ ꯊꯝꯖꯅꯤꯡꯉꯤꯕꯁꯦ, ꯆꯍꯤ ꯑꯃ ꯐꯥꯖꯤꯜꯂꯛꯑꯕ ꯄ꯭ꯔꯁꯤꯗꯦꯟ ꯔꯨꯜ ꯚꯥꯔꯠ ꯁꯔꯀꯥꯔꯒꯤ ꯃꯈꯥꯗ ꯆꯂꯥꯏꯔꯤꯕ ꯁꯔꯀꯥꯔꯁꯤꯅ ꯀꯔꯤꯒꯤꯅꯣ ꯉꯁꯤ ꯐꯥꯎꯕꯗ Armed Forces Special Power Act ꯂꯩꯔꯤꯕ ꯆꯤꯡꯒꯤ ꯑꯦꯔꯤꯌꯥꯗ ꯂꯩꯔꯤꯕ ꯈꯨꯠꯂꯥꯏ ꯄꯥꯏꯕ ꯌꯥꯝꯅ ꯁꯣꯐꯤꯁꯇꯤꯀꯦꯇꯦꯠ, ꯍꯥꯏꯗꯤ ꯃꯇꯤꯛ ꯆꯥꯕ, ꯌꯥꯝꯅ ꯄꯋꯥꯔꯐꯨꯜ ꯑꯣꯏꯕ ꯈꯨꯠꯂꯥꯏ ꯄꯥꯏꯔꯒ ꯐ꯭ꯔꯤꯗ ꯃꯨꯚꯃꯦꯟ ꯇꯧꯔꯤꯁꯦ ꯐꯥꯖꯤꯟꯗꯗꯅ ꯊꯥꯗꯣꯛꯑꯒ ꯊꯝꯃꯤꯕꯁꯦ, ꯃꯁꯦ ꯃꯩꯇꯩ ꯑꯩꯈꯣꯏꯁꯤ ꯄꯨꯂꯞ ꯍꯥꯠꯅꯅꯕ ꯍꯣꯠꯅꯕꯗ ꯒꯣꯔꯃꯦꯟ ꯑꯣꯐ ꯏꯟꯗꯤꯌꯥꯁꯤꯅ ꯑꯆꯧꯕ ꯑꯦꯖꯦꯟꯁꯤ ꯑꯃ ꯑꯣꯏꯕꯒ ꯂꯣꯏꯅꯅ ꯃꯁꯤ ꯊꯑꯣꯏꯅ ꯄ꯭ꯂꯥꯟ ꯇꯧꯔꯕ꯭ꯔꯥ? ꯀꯔꯤ ꯃꯔꯝꯒꯤꯅꯣ? ꯑꯃꯨꯛ ꯍꯟꯖꯤꯜꯂꯕꯗ ꯇꯝꯗꯅ ꯐ꯭ꯔꯤꯗ, ꯍꯥꯏꯗꯤ ꯀꯔꯤꯒꯨꯝꯕ ꯑꯝꯇ ꯇꯧꯕ ꯌꯥꯗꯕ, ꯆꯤꯡꯗꯅ ꯐ꯭ꯔꯤꯗ ꯅꯣꯏ ꯅꯣꯏꯅ ꯇꯧꯅꯤꯡꯕ ꯇꯧ ꯍꯥꯏꯕꯒꯤ ꯃꯑꯣꯡꯗ ꯊꯥꯗꯣꯛꯏꯕꯁꯦ, ꯃꯁꯤꯒꯤ ꯕꯤꯍꯥꯏꯟꯗ ꯑꯦꯖꯦꯟꯗꯥꯁꯦ, ꯃꯁꯤꯒꯤ ꯕꯤꯍꯥꯏꯟꯗ ꯀꯔꯤ ꯑꯦꯖꯦꯟꯗꯥ ꯂꯩꯒꯦ ꯍꯥꯏꯕꯁꯦ ꯑꯩ ꯚꯥꯔꯠ ꯁꯔꯀꯥꯔꯗꯒꯤ ꯑꯃꯗꯤ ꯒꯕꯔꯅꯔꯒꯤ ꯂꯩꯔꯤꯕ ꯄ꯭ꯔꯖꯦꯟ ꯒꯣꯔꯃꯦꯟꯁꯤꯗꯒꯤ ꯑꯩ ꯑꯟꯁꯔ ꯄꯥꯝꯃꯦꯅ ꯊꯝꯖꯒꯦ꯫